ꯃꯅꯤꯄꯨꯔꯗꯒꯤ ꯔꯤꯐ꯭ꯌꯨꯖꯤ 5,000ꯒꯤ ꯃꯊꯛꯇ ꯃ꯭ꯌꯥꯟꯃꯥꯔꯗ ꯍꯜꯍꯟꯈ꯭ꯔꯦ ꯍꯥꯏꯗꯅ ꯔꯤꯄꯣꯔꯠ ꯑꯃꯅ ꯊꯝꯂꯛꯂꯤ꯫ ꯃꯁꯤꯗ ꯃꯅꯤꯄꯨꯔꯒꯤ ꯀꯥꯝꯖꯣꯡ ꯗꯤꯁꯇ꯭ꯔꯤꯛꯇ ꯃ꯭ꯌꯥꯟꯃꯥꯔꯒꯤ ꯔꯤꯐ꯭ꯌꯨꯖꯤꯁꯤꯡ ꯆꯪꯖꯐꯝ ꯂꯩꯔꯝꯕ ꯑꯗꯨ ꯆꯠꯂꯤꯕ ꯊꯥ ꯑꯁꯤꯒꯤ ꯃꯁꯥꯒꯤ ꯃꯔꯩꯕꯥꯛ ꯃ꯭ꯌꯥꯟꯃꯥꯔꯗ ꯍꯜꯍꯟꯈ꯭ꯔꯦ ꯍꯥꯏꯅ ꯔꯤꯄꯣꯔꯠ ꯇꯧꯔꯛꯂꯤ꯫ ꯅꯥꯀꯜ ꯑꯃꯔꯣꯝꯗ ꯃꯁꯤꯒꯤ ꯊꯝꯂꯛꯂꯤꯕ ꯋꯥꯔꯣꯜꯁꯤꯃꯛꯇꯤ ꯌꯥꯝꯅ ꯄꯣꯖꯤꯇꯤꯚ ꯑꯣꯏꯕ ꯈꯣꯡꯊꯥꯡ ꯑꯃꯈꯛꯅꯤ꯫ ꯑꯗꯨꯕꯨ ꯔꯤꯄꯣꯔꯠ ꯑꯁꯤꯒꯤ ꯃꯇꯨꯡ ꯏꯟꯅ 2021ꯗ ꯃ꯭ꯌꯥꯟꯃꯥꯔ ꯃꯤꯂꯤꯇꯔꯤ ꯀꯨ ꯂꯥꯛꯈ꯭ꯔꯕ ꯃꯇꯨꯡꯗ ꯂꯩꯕꯥꯛ ꯑꯗꯨꯗ ꯊꯣꯛꯄ ꯀ꯭ꯔꯥꯏꯁꯤꯁꯅ ꯃꯔꯝ ꯑꯣꯏꯗꯨꯅ ꯃꯅꯤꯄꯨꯔꯗ ꯃ꯭ꯌꯥꯟꯃꯥꯔꯒꯤ ꯔꯤꯐ꯭ꯌꯨꯖꯤ 7,000ꯀꯤ ꯃꯊꯛꯇ ꯆꯪꯖꯐꯝ ꯂꯧꯗꯨꯅ ꯂꯥꯛꯈꯤ꯫ ꯑꯗꯨꯃꯛꯄꯨ 7,000ꯀꯤ ꯃꯊꯛꯇ ꯆꯪꯖꯐꯝ ꯂꯧꯗꯨꯅ ꯂꯥꯛꯈꯤꯕꯗꯨ 5,000ꯒꯤ ꯃꯊꯛꯇ ꯃ꯭ꯌꯥꯟꯃꯥꯔꯗ ꯍꯜꯍꯟꯈꯤꯕ ꯍꯥꯏꯕꯁꯤ, ꯑꯣꯖꯥ ꯀꯤꯔꯟ, ꯌꯥꯝꯅ ꯑꯐꯕ ꯈꯣꯡꯊꯥꯡ ꯑꯃꯅꯤ꯫ ꯁꯤꯒꯤ ꯃꯇꯥꯡꯗꯗꯤ ꯑꯣꯖꯥ ꯀꯤꯔꯟ ꯀꯔꯤ ꯀꯃꯥꯏꯅ ꯊꯝꯕꯤꯅꯤꯡꯉꯤ? ꯗꯤꯄꯣꯔꯠ ꯇꯧꯕꯁꯦ ꯑꯩꯈꯣꯏꯅ ꯍꯥꯏꯁꯦ ꯆꯞ ꯆꯥꯅ ꯑꯩꯈꯣꯏ ꯕꯥꯏꯑꯣꯃꯦꯇ꯭ꯔꯤꯛ ꯑꯦꯇꯦꯟꯗꯦꯟꯁꯁꯦ ꯂꯧꯔꯀꯥꯟꯗ ꯍꯥꯏꯇꯥꯔꯦꯀꯣ, ꯑꯥꯔꯂꯤ 50ꯁꯇ ꯑꯗꯨꯒ ꯂꯦꯠ 50ꯁꯇ ꯑꯩꯈꯣꯏꯒꯤ ꯃꯤ ꯀꯌꯥꯝ ꯌꯥꯝꯅ ꯃꯈꯣꯏꯒꯤ ꯄ꯭ꯔꯨꯐ ꯑꯣꯐ ꯑꯥꯏꯗꯦꯟꯇꯤꯇꯤ ꯍꯥꯏꯇꯥꯔꯦꯀꯣ, ꯃꯁꯤꯒꯤ ꯁꯥꯒꯤ ꯄꯣꯠ ꯃꯌꯥꯝꯁꯦ ꯀꯌꯥꯝ ꯂꯩ ꯀꯥꯏꯁꯦ ꯀꯨꯞꯅ ꯊꯤꯗꯣꯛꯄ ꯃꯊꯧ ꯇꯥꯏꯌꯦꯕ꯫ ꯍꯧꯖꯤꯛ ꯑꯩꯈꯣꯏꯒꯤ ꯇꯁꯦꯡꯅ ꯃ꯭ꯌꯥꯟꯃꯥꯔ ꯅꯦꯁꯅꯦꯂꯤꯁ ꯑꯃꯅ ꯑꯩꯈꯣꯏꯒꯤ ꯁꯤꯗ ꯐꯪꯖꯒꯗꯕ ꯏꯔꯝꯗꯝꯁꯤꯒꯤ ꯅꯠꯇ꯭ꯔꯒ ꯏꯟꯗꯤꯌꯟ ꯅꯦꯁꯅꯦꯂꯤꯁꯁꯤꯡꯅ ꯐꯪꯖꯒꯗꯕ ꯆꯥꯛꯊꯨꯡ, ꯗꯥꯛꯇꯔ ꯇꯝꯕꯒꯤ ꯄꯣꯠ ꯐꯥꯎꯗ ꯃꯣꯏꯅ ꯀꯣꯠꯁꯤꯜꯂꯒ ꯇꯧꯔꯝꯃꯤꯁꯤꯅꯦꯕ꯫ ꯑꯗꯒꯤ ꯑꯩꯈꯣꯏꯅ ꯏꯚꯟ ꯍꯧꯖꯤꯛ ꯑꯩꯈꯣꯏꯅ ꯇꯣꯉꯥꯟ ꯇꯣꯉꯥꯟꯕ ꯏꯟꯗꯤꯌꯥꯒꯤ ꯑꯗꯨꯒꯨꯝꯕ ꯁꯦꯟꯇꯔꯒꯤ ꯑꯣꯏꯕ ꯀꯩꯅꯣꯁꯤꯡꯗ ꯍꯥꯏꯕ ꯇꯥꯔꯦ, ꯑꯩꯈꯣꯏꯒꯤ ꯊꯕꯛ ꯊꯧꯔꯝꯁꯤꯡꯗ ꯃꯈꯣꯏꯅ ꯑꯗꯨꯝ ꯑꯆꯧ ꯑꯆꯧꯕ ꯄꯣꯁ ꯃꯌꯥꯝ ꯄꯨꯁꯤꯜꯂꯒ ꯂꯩꯈꯤꯕꯁꯤꯅ ꯑꯣꯈꯥꯏꯅꯤꯡꯕ ꯃꯇꯝꯗ ꯑꯣꯈꯥꯏꯔꯛꯄ ꯄꯣꯠꯇ ꯉꯁꯤꯗꯤ ꯑꯃ ꯇꯧꯔꯛꯑꯦ ꯍꯥꯏꯕꯁꯦ ꯃꯁꯤ ꯂꯥꯜꯂꯔꯣꯏꯗꯕ ꯋꯥꯅꯦꯕ꯫ ꯑꯗꯨꯅ ꯁꯤꯒꯨꯝꯕ ꯄꯣꯠ ꯃꯌꯥꯝꯁꯤꯡꯁꯤꯗ ꯍꯧꯖꯤꯛ ꯁꯨꯃꯥꯏꯅ ꯁꯤꯒꯨꯝꯕ ꯗꯤꯄꯣꯔꯠ ꯇꯧꯊꯣꯛꯄꯁꯤꯗꯤ ꯃꯦꯛꯁꯤꯃꯝ ꯑꯩꯈꯣꯏ ꯄ꯭ꯔꯖꯥꯁꯤꯡꯅꯁꯨ ꯂꯣꯠꯁꯤꯜꯂꯒ ꯊꯝꯕ ꯃꯊꯧ ꯇꯥꯗꯦ꯫ ꯑꯗꯣ ꯃꯁꯤ ꯃꯌꯥꯝꯁꯤ ꯄꯨꯊꯣꯛꯑꯀꯥꯟꯗ ꯁꯤꯒꯤꯁꯤ ꯑꯩꯈꯣꯏꯅ ꯇꯧꯍꯧꯗꯕ ꯇꯥꯔꯒꯗꯤ ꯍꯧꯖꯤꯛ ꯏꯚꯟ ꯈꯔ ꯂꯩꯔꯀꯥꯟꯗ ꯍꯧꯖꯤꯛ ꯏꯚꯟ ꯃꯈꯣꯏꯅ ꯊꯕꯛꯇꯣ ꯇꯧꯁꯜꯂꯕꯅꯤꯅ ꯑꯩꯈꯣꯏ ꯃꯅꯤꯄꯨꯔꯗ ꯊꯕꯛ ꯁꯨꯕ ꯌꯥꯗ꯭ꯔꯦ꯫ ꯃꯈꯣꯏꯁꯤ ꯒꯨꯋꯥꯍꯥꯇꯤꯗ, ꯗꯦꯜꯂꯤꯗ, ꯀꯜꯀꯇꯥꯗ, ꯑꯦꯅꯤ ꯃꯐꯝ ꯆꯥꯕ ꯖꯒꯥ ꯑꯃꯗ ꯌꯨꯇꯤꯂꯥꯏꯁ ꯇꯧꯔꯒ ꯁꯤꯖꯤꯟꯅꯔꯒ ꯇꯣꯂꯣꯞꯇꯤ ꯑꯗꯨꯝ ꯃꯅꯤꯄꯨꯔꯒꯤ ꯄ꯭ꯔꯖꯥ ꯃꯤꯌꯥꯝꯒꯤ ꯀꯥꯈꯠꯂꯛꯏꯕ ꯇꯦꯛꯁꯅ ꯐꯪꯉꯤꯕ ꯃꯌꯥꯝꯁꯤꯡꯗꯤ ꯑꯗꯨꯝ ꯃꯈꯣꯏꯅ ꯆꯥꯗꯕ ꯅꯠꯇꯦꯕ꯫ ꯁꯤꯒꯨꯝꯕ ꯄꯣꯠ ꯃꯌꯥꯝ ꯑꯃ ꯇꯧꯔ ꯂꯩꯕ ꯄꯣꯠꯁꯤꯡꯁꯦ ꯑꯩꯈꯣꯏꯅ ꯁꯤꯒꯨꯝꯕꯁꯦ ꯊꯣꯛꯇꯅꯕ ꯑꯩꯈꯣꯏ ꯃꯇꯝ ꯃꯇꯝꯒꯤ ꯂꯩꯉꯥꯛ ꯁꯥꯁꯟꯗꯨꯅ ꯃꯤꯠ ꯅꯥꯍꯨꯝꯁꯤꯡꯅ ꯁꯛ ꯃꯥꯏ ꯌꯦꯡꯅꯕ ꯅꯠꯇ꯭ꯔꯒ ꯃꯗꯨꯒꯤ ꯄꯣꯠ ꯚꯣꯠ ꯀꯥꯅꯕꯒꯤꯗꯃꯛꯇ ꯄꯣꯂꯤꯇꯤꯛꯁ ꯇꯧꯕ, ꯈꯨꯟ ꯃꯌꯥꯝ ꯃꯁꯤꯡ ꯍꯦꯟꯒꯠꯂꯛꯑꯀꯥꯟꯗ ꯃꯗꯨ ꯇꯨꯃꯤꯟꯅ ꯂꯩꯊꯣꯛꯄ, ꯑꯗꯨꯒ ꯃꯇꯝ ꯍꯦꯜꯂꯀꯥꯟꯗ ꯄ꯭ꯔꯖꯥꯗ ꯄꯨꯊꯣꯔꯛꯑꯀꯥꯟꯗ ꯃꯗꯨ ꯃꯇꯝ ꯃꯇꯝꯒꯤ ꯑꯣꯏꯅ ꯂꯥꯎꯅꯔꯛꯄꯒꯤ ꯄꯣꯠꯇꯨꯁꯨ ꯑꯩꯈꯣꯏꯅ ꯇꯥꯕꯗ ꯅꯨꯡꯉꯥꯏꯖꯗꯦ꯫ ꯅꯨꯡꯉꯥꯏꯖꯗꯕ ꯄꯣꯠ ꯑꯃ ꯍꯥꯏꯕ ꯇꯥꯔꯦ꯫ ꯁꯨꯃꯥꯏꯅ ꯑꯣꯏ, ꯃꯁꯤ ꯊꯣꯛꯍꯟꯗꯕ ꯐꯩ꯫ ꯑꯗꯨꯒ ꯍꯧꯖꯤꯛ ꯑꯩꯈꯣꯏꯅ ꯃꯈꯣꯏ ꯃꯤ 5600 ꯁꯨꯃꯥꯏꯅ ꯗꯤꯄꯣꯔꯠ ꯇꯧꯕꯒꯤ ꯄꯣꯠ ꯑꯩꯈꯣꯏ ꯃꯃꯥꯡꯗꯒꯤ ꯁꯨꯝ ꯇꯧꯔꯀꯥꯟ ꯂꯥꯛꯄꯁꯦ 5600ꯇꯪ ꯅꯠꯇꯦꯕ꯫ ꯑꯩꯈꯣꯏ ꯑꯍꯥꯟꯕꯗ 1960ꯁꯇ ꯁꯤ ꯀꯩꯅꯣꯗ ꯀꯨꯀꯤꯁꯤ 1500 ꯐꯦꯃꯤꯂꯤꯁ, 1967 ꯑꯣꯏꯔꯝꯒꯅꯤ, ꯑꯩ ꯃꯗꯨꯒꯤ ꯆꯞ ꯆꯥꯕ ꯇꯥꯔꯤꯛ ꯁꯣꯛꯇꯨ ꯀꯥꯎꯔꯦ꯫ ꯃꯗꯨꯗ ꯂꯩꯔꯝꯕ ꯄꯣꯠꯇꯨꯅ ꯍꯧꯖꯤꯛ ꯀꯌꯥ ꯂꯩꯔꯦ ꯍꯥꯏꯕ ꯄꯣꯠꯁꯦ ꯑꯩꯈꯣꯏ ꯊꯤꯗꯣꯛꯄ ꯃꯊꯧ ꯇꯥꯏ ꯍꯥꯏꯅ ꯂꯧꯋꯦꯕ꯫ ꯑꯗꯨꯅ ꯑꯩꯈꯣꯏ ꯇꯁꯦꯡꯅ ꯑꯩꯈꯣꯏ ꯀꯩꯅꯣꯗ ꯑꯩꯈꯣꯏ ꯑꯣꯅꯔꯦꯕꯜ CMꯅ ꯒꯣꯕꯔꯅꯔ ꯁꯕꯃꯤꯠ ꯇꯧꯕ ꯄꯣꯠꯇ ꯃꯥꯒꯤ ꯇꯣꯉꯥꯟ ꯇꯣꯉꯥꯟꯕ ꯃꯁꯤꯡ ꯍꯦꯟꯒꯠꯂꯛꯄꯒꯤ ꯃꯥꯒꯤ ꯗꯥꯇꯥ ꯑꯃ ꯄꯤꯕ ꯃꯇꯝꯗ ꯆꯍꯤ 130ꯒꯤ ꯗꯥꯇꯥꯗ ꯃꯤꯇꯩ ꯀꯝꯃꯨꯅꯤꯇꯤꯅ ꯑꯗꯨꯒ ꯇꯥꯡꯈꯨꯜ ꯀꯝꯃꯨꯅꯤꯇꯤꯅ ꯍꯦꯟꯒꯠꯂꯛꯄꯒ ꯑꯗꯒꯤ ꯆꯤꯟ, ꯀꯨꯀꯤ, ꯃꯦꯖꯣ ꯒ꯭ꯔꯨꯞꯅ ꯍꯦꯟꯒꯠꯂꯛꯄꯗꯨꯒ ꯌꯥꯝ ꯊꯤꯅ 3 ꯇꯥꯏꯝꯁ ꯈꯦꯠꯅꯕꯒꯤ ꯄꯣꯠ ꯑꯃꯁꯨ ꯎꯠꯈꯤꯕ ꯑꯃ ꯂꯩꯕꯅꯦꯕꯀꯣ꯫ ꯁꯤꯒꯨꯝꯕ ꯃꯌꯥꯝꯁꯤꯡꯁꯦ ꯉꯁꯤ ꯑꯩꯈꯣꯏꯅ ꯀꯨꯞꯅ ꯅꯩꯅꯔꯀꯥꯟꯗ ꯐꯥꯒꯤ ꯑꯣꯏꯅ ꯅꯠꯇꯕ, ꯉꯥꯏꯍꯥꯛꯀꯤ ꯈꯕꯔ ꯄꯥꯕ ꯅꯨꯡꯉꯥꯏꯕ, ꯉꯥꯏꯍꯥꯛꯀꯤ ꯄ꯭ꯔꯣꯄꯒꯦꯟꯗꯥ ꯇꯧꯅ ꯂꯪꯅꯔꯒ ꯑꯩꯈꯣꯏ ꯃꯁꯦꯟ ꯍꯨꯟꯅꯔꯒ ꯇꯧꯕꯒꯤ ꯅꯠꯇꯅ ꯑꯩꯈꯣꯏ ꯁꯨꯝꯕ ꯄꯣꯠ ꯃꯌꯥꯝꯗꯣ ꯑꯩꯈꯣꯏ ꯀꯨꯞꯅ ꯅꯤꯡꯁꯤꯡꯃꯤꯟꯅꯕ ꯃꯊꯧ ꯇꯥꯏ꯫ ꯃꯗꯨ ꯑꯩꯈꯣꯏꯅ ꯃꯁꯤ ꯈꯟꯊꯕ ꯉꯝꯍꯧꯗ꯭ꯔꯒꯗꯤ ꯑꯩꯈꯣꯏꯁꯤ ꯂꯨꯞꯄꯒꯤ ꯄꯣꯠ ꯑꯃꯗ ꯂꯥꯛꯑꯅꯤ꯫ ꯑꯗꯨꯒ ꯍꯧꯖꯤꯛ ꯑꯩꯈꯣꯏꯅ ꯏꯚꯟ ꯀꯩꯅꯣꯗ ꯃꯅꯤꯄꯨꯔ ꯆꯪꯁꯤꯜꯂꯒ, ꯏꯟꯗꯤꯌꯥ ꯆꯪꯁꯤꯜꯂꯛꯑꯀꯥꯟꯗ ꯁ꯭ꯋꯥꯏꯗ ꯂꯥꯏꯔꯤꯛꯁꯤ ꯃꯅꯤꯄꯨꯔꯗ ꯈꯔ ꯇꯝꯃꯝꯕ, ꯑꯗꯒꯤ ꯁ꯭ꯋꯥꯏ ꯆꯨꯔꯆꯥꯟꯄꯨꯔꯗ, ꯀꯥꯡꯄꯣꯛꯄꯤꯗ, ꯑꯗꯒꯤ ꯃꯣꯔꯦꯗ ꯈꯔ ꯇꯝꯃꯝꯃꯀꯥꯟꯗ ꯑꯇꯣꯞꯄ ꯐꯣꯔꯦꯟ ꯀꯟꯇ꯭ꯔꯤꯗ ꯆꯦꯜꯂꯒ ꯂꯥꯏꯔꯤꯛ ꯇꯝꯃꯨꯔꯒ ꯍꯜꯂꯛꯑꯒ ꯊꯕꯛ ꯑꯆꯧ ꯑꯆꯧꯕ ꯇꯧꯁꯜꯂꯒ ꯁ꯭ꯋꯥꯏꯗ ꯑꯦꯗꯃꯤꯅꯤꯁꯇ꯭ꯔꯦꯁꯟꯒꯤ ꯄꯥꯔꯠꯁꯤꯡꯁꯦ ꯃꯈꯣꯏꯅ ꯂꯣꯏꯅꯃꯛ ꯁꯨꯞꯆꯜꯂꯒ ꯄꯥꯏꯁꯜꯂꯛꯑꯀꯥꯟꯗ ꯇꯁꯦꯡꯅ ꯑꯩꯈꯣꯏ ꯃꯅꯤꯄꯨꯔꯗ ꯁꯨꯝꯕ ꯃꯈꯣꯏꯒꯤ ꯄ꯭ꯂꯥꯟ ꯑꯃ ꯇꯧꯔꯛꯏꯕ ꯄꯣꯠꯁꯦ ꯃꯁꯤ ꯃꯄꯨꯡ ꯐꯥꯅ ꯍꯣꯠꯅꯕꯗ ꯌꯥꯝ ꯃꯇꯦꯡ ꯄꯥꯡꯕ ꯃꯌꯥꯝ ꯑꯃ ꯁꯤ ꯉꯔꯥꯡꯒꯤ ꯔꯤꯝꯁꯀꯤ, ꯍꯧꯖꯤꯛ ꯑꯩ ꯃꯃꯤꯡꯗꯨ ꯀꯥꯎꯕꯅꯤ, ꯑꯗꯨꯒ ꯗꯥꯛꯇꯔ ꯑꯃꯈꯛꯀꯤ ꯄꯣꯠ ꯍꯧꯖꯤꯛ ꯆꯨꯔꯆꯥꯟꯄꯨꯔꯗ ꯁꯨꯃꯥꯏꯅ MO ꯑꯣꯏꯅ ꯂꯩ ꯀꯥꯏꯅ ꯐꯣꯡꯉꯛꯏꯕ ꯃꯗꯨꯒꯤ ꯄꯣꯠ ꯃꯃꯤꯡ ꯃꯊꯥ ꯌꯥꯎꯅ ꯃꯥꯒꯤ ꯀꯩꯅꯣꯗ ꯃꯥꯏ ꯂꯥꯏꯔꯤꯛ ꯇꯝꯃꯛꯄ ꯃꯥꯅ ꯍꯧꯔꯛꯐꯝꯕꯨ ꯌꯥꯎꯅ ꯐꯣꯡꯉꯛꯏ ꯄꯣꯠꯁꯤꯅ ꯃꯌꯦꯛ ꯁꯦꯡꯉꯦ ꯍꯥꯏꯅ ꯑꯩ ꯁꯨꯃꯥꯏꯅ ꯊꯝꯖꯒꯦ꯫ Okay, thank you very much, ꯑꯣꯖꯥ꯫ ꯑꯣꯖꯥ, ꯃꯁꯤꯗ ꯌꯥꯝꯅ ꯃꯔꯨ ꯑꯣꯏꯕ ꯑꯃꯁꯨ ꯑꯩꯈꯣꯏꯒꯤ MP ꯕꯤꯃꯣꯜꯅ ꯀꯪꯕꯥꯏ ꯕꯖꯥꯔ ꯐꯥꯎꯕ ꯆꯪꯒꯦ ꯍꯥꯏꯔꯨꯕꯗ ꯁꯦꯀ꯭ꯌꯨꯔꯤꯇꯤꯅ ꯊꯤꯡꯂꯛꯇꯨꯅ ꯆꯪꯍꯟꯈꯤꯗ꯭ꯔꯦ ꯍꯥꯏꯗꯅ꯫ ꯍꯥꯏꯔꯤꯕ ꯀꯪꯕꯥꯏꯁꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇ꯭ꯌꯨꯁꯟꯒꯤ ꯃꯅꯨꯡ ꯆꯟꯅ ꯂꯩꯕ ꯕꯤꯁꯅꯨꯄꯨꯔ ꯗꯤꯁꯇ꯭ꯔꯤꯛꯀꯤ ꯖꯒꯥ ꯑꯃꯈꯛꯇꯅꯤ꯫ ꯃꯁꯤꯒꯤ ꯅꯨꯡꯉꯥꯏꯇꯕ ꯑꯣꯏꯅ ꯑꯣꯖꯥ, ꯑꯩꯈꯣꯏꯒꯤ MP ꯕꯤꯃꯣꯜꯅꯁꯨ ꯄꯥꯔꯂꯤꯌꯥꯃꯦꯟꯇ ꯄꯨꯈꯠꯀꯅꯤ ꯍꯥꯏꯕꯒꯤ ꯋꯥꯔꯣꯜꯁꯨ ꯊꯝꯂꯤ꯫ ꯑꯗꯨꯃꯛꯄꯨ ꯍꯥꯏꯔꯤꯕꯁꯤ ꯁꯦꯀ꯭ꯌꯨꯔꯤꯇꯤ ꯐꯣꯔꯁꯦꯁꯁꯤꯡꯁꯤꯅ ꯆꯪꯕ ꯌꯥꯔꯣꯏ ꯍꯥꯏꯗꯅ ꯊꯤꯡꯕꯅꯤ꯫ ꯑꯗꯨꯕꯨ ꯍꯧꯈꯤꯕ ꯑꯩꯈꯣꯏꯒꯤ ꯃꯥꯔꯆꯀꯤ ꯇꯥꯡ 8ꯗꯒꯤ ꯇꯣꯉꯥꯟ ꯇꯣꯉꯥꯟꯕ ꯃꯅꯤꯄꯨꯔꯒꯤ ꯃꯐꯝꯁꯤꯡ ꯈꯛꯇ ꯅꯠꯇꯅ ꯅꯦꯁꯅꯦꯜ ꯍꯥꯏꯋꯦꯁꯤꯡꯗ ꯑꯩꯈꯣꯏꯒꯤ ꯐ꯭ꯔꯤ ꯃꯨꯚꯃꯦꯟ ꯂꯩꯔꯦ, ꯆꯠꯊꯣꯛ ꯆꯠꯁꯤꯟ ꯌꯥꯍꯟꯒꯅꯤ ꯍꯥꯏꯔꯕꯁꯨ, MP ꯑꯃꯅ ꯐꯥꯎꯕ ꯍꯥꯏꯔꯤꯕ ꯑꯩꯈꯣꯏꯒꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯁꯟꯒꯤ ꯃꯅꯨꯡ ꯆꯟꯕ ꯕꯤꯁꯅꯨꯄꯨꯔ ꯗꯤꯁꯇ꯭ꯔꯤꯛꯇ ꯂꯩꯕ ꯀꯪꯕꯥꯏ ꯕꯖꯥꯔ ꯐꯥꯎꯕ ꯆꯪꯕ ꯌꯥꯗꯕ ꯍꯥꯏꯕꯁꯤ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯐ꯭ꯔꯤ ꯃꯨꯚꯃꯦꯟ ꯊꯝꯈ꯭ꯔꯦ ꯍꯥꯏꯔꯒꯁꯨ ꯑꯦꯛꯁꯟ ꯑꯣꯏꯅ ꯑꯣꯟꯊꯣꯛꯄ ꯉꯝꯗꯕꯒꯤ ꯑꯆꯧꯕ ꯑꯦꯛꯖꯥꯝꯄ꯭ꯂꯔꯤ ꯑꯃꯅꯤ꯫ ꯃꯁꯤꯒꯤ ꯃꯊꯛꯇ ꯑꯩꯈꯣꯏꯒꯤ, ꯀꯔꯤ ꯍꯥꯏꯅꯤ, ꯁꯤꯒꯤ ꯐꯤꯕꯝꯁꯤꯗ ꯂꯩꯔꯤꯕ ꯈꯨꯗꯤꯡꯃꯛꯁꯤ ꯌꯦꯡꯂꯨꯔꯒꯗꯤ ꯆꯪꯕ ꯌꯥꯗꯕ ꯕꯐꯔ ꯖꯣꯟꯅꯤ, ꯁꯤꯗꯒꯤ ꯁꯤ ꯆꯪꯉꯒꯗꯤ ꯅꯈꯣꯏ ꯁꯦꯐ ꯑꯣꯏꯗꯦ ꯍꯥꯏꯕꯅꯤ꯫ ꯁꯤꯃꯅ ꯇꯥꯛꯄꯗꯤ ꯑꯣꯐꯤꯁꯤꯌꯦꯜꯂꯤ ꯑꯩꯈꯣꯏꯁꯦ ꯁꯦꯄꯔꯦꯠ ꯇꯥꯔꯦ ꯍꯥꯏꯗ꯭ꯔꯃꯛꯁꯨ ꯇꯧꯔꯤꯕ ꯊꯧꯗꯣꯛ ꯃꯌꯥꯝꯁꯤꯅꯗꯤ ꯁꯦꯄꯔꯦꯠ ꯄꯤꯔꯕ꯭ꯔꯥ, ꯇꯣꯉꯥꯟ ꯇꯣꯉꯥꯜꯂꯕ꯭ꯔꯥ ꯍꯥꯏꯕꯒꯤ ꯃꯃꯤ ꯑꯃꯈꯛꯁꯨ ꯑꯣꯖꯥ ꯀꯤꯔꯟ ꯆꯥꯎꯅ ꯇꯥꯔꯦ꯫ ꯑꯣꯖꯥ, ꯀꯔꯝꯍꯥꯏꯅ ꯊꯝꯕꯤꯅꯤꯡꯉꯤ ꯁꯤ ꯃꯇꯥꯡꯗ? ꯍꯧꯖꯤꯛꯁꯦ ꯑꯩꯈꯣꯏꯅ ꯇꯁꯦꯡꯅ ꯍꯥꯏꯔꯒꯗꯤ ꯃꯈꯣꯏꯅ ꯇꯥꯜꯂꯤ ꯄꯣꯠꯁꯦ ꯃꯈꯣꯏꯅ ꯐꯪꯉꯦ, ꯂꯧꯕꯅꯤ, ꯑꯌꯥꯝꯕꯅ ꯇꯁꯦꯡꯅ ꯍꯥꯏꯔ ꯐꯨꯜꯐꯤꯜ ꯑꯣꯏꯔꯦꯅ꯫ ꯃꯔꯝꯗꯤ ꯃꯈꯣꯏꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤ, ꯄ꯭ꯂꯁ ꯑꯩꯈꯣꯏꯅ ꯑꯦꯟ ꯕꯤꯔꯦꯟ ꯂꯩꯔꯦ, ꯑꯩꯈꯣꯏ ꯋꯥꯔꯤ ꯁꯥꯔꯣꯏ ꯍꯥꯏꯀꯣ꯫ ꯑꯦꯟ ꯕꯤꯔꯦꯟ ꯂꯩꯔꯒ ꯋꯥꯔꯤ ꯁꯥꯔꯣꯏ ꯍꯥꯏ, ꯑꯗꯨ ꯕꯤꯔꯦꯟ ꯔꯤꯖꯥꯏꯟ ꯇꯧꯈ꯭ꯔꯦ꯫ ꯑꯗꯩ ꯑꯩꯈꯣꯏ ꯃꯅꯤꯄꯨꯔꯗ ꯄꯣꯄꯨꯂꯔ ꯒꯣꯔꯃꯦꯟꯁꯦ ꯂꯩꯕ ꯄꯥꯝꯗꯦ ꯍꯥꯏ, ꯑꯗꯨꯒ ꯄꯣꯄꯨꯂꯔ ꯒꯣꯔꯃꯦꯟ ꯂꯩꯇ꯭ꯔꯦ, PR ꯂꯩꯔꯦ꯫ ꯑꯗꯨꯅ ꯇꯁꯦꯡꯅ ꯁꯨꯝꯕ ꯃꯈꯣꯏꯅ ꯍꯥꯏ ꯍꯥꯏꯕꯁꯦ ꯂꯣꯏ ꯅꯤꯡꯕ ꯊꯨꯡꯉꯦꯅ ꯈꯜꯂꯕꯅꯤꯅ, ꯍꯧꯖꯤꯛ ꯃꯈꯣꯏꯅ ꯈꯨꯗꯤꯡꯃꯛꯁꯦ ꯂꯣꯏꯅꯃꯛ ꯅꯤꯡꯕ ꯊꯨꯡꯅꯦꯅ ꯈꯟꯕ ꯑꯃꯨꯛ ꯂꯩꯌꯦꯕ꯫ ꯑꯗꯨꯅ ꯍꯧꯖꯤꯛ ꯏꯚꯟ ꯃꯈꯣꯏꯅ ꯍꯧꯖꯤꯛ ꯀꯩꯅꯣꯗ ꯑꯩꯈꯣꯏ ꯇꯁꯦꯡꯅ ꯍꯥꯏꯔꯒꯗꯤ, ꯀꯥꯡꯚꯥꯏꯐꯥꯎꯗ ꯑꯩꯈꯣꯏ ꯏꯁꯥꯒꯤ ꯂꯝꯁꯤꯗ ꯆꯠꯆꯒꯦ ꯍꯥꯏꯕꯗ ꯉꯁꯤ ꯌꯥꯔꯛꯇꯕ ꯊꯤꯡꯉꯛꯄ ꯍꯥꯏꯕꯁꯦ ꯃꯈꯣꯏꯒꯤ ꯕꯐꯔ ꯖꯣꯟ ꯃꯈꯣꯏꯅ ꯊꯝꯃꯤ ꯄꯣꯠꯇꯣ ꯑꯗꯨꯝ ꯃꯇꯤꯛ ꯆꯥꯅ ꯑꯗꯨꯝ ꯊꯝꯃꯤ, ꯌꯥꯔꯤ ꯍꯥꯏꯕ ꯄꯣꯠꯅꯦꯕ ꯎꯠꯂꯤꯗꯣ꯫ ꯑꯗꯨꯗꯤ ꯃꯈꯣꯏꯒꯤꯗꯣ ꯑꯗꯨꯝ ꯐꯨꯜꯐꯤꯜ ꯑꯣꯏꯔꯤꯕꯅꯤꯅ, ꯃꯈꯣꯏꯒꯤ ꯅꯤꯡꯕꯗꯣ ꯊꯨꯡꯉꯤꯕꯅꯤꯅ, ꯃꯁꯤ ꯒꯚꯔꯟꯃꯦꯟꯠ ꯑꯣꯐ ꯏꯟꯗꯤꯌꯥꯅ ꯃꯈꯣꯏꯅ ꯍꯥꯏꯔꯤꯕ ꯉꯁꯥꯏꯒꯤ ꯉꯁꯤ ꯄꯦꯄꯔꯗꯁꯨ ꯌꯥꯎꯕꯅꯤ, ꯀꯨꯀꯤꯒꯤ ꯁꯨ ꯒ꯭ꯔꯨꯞꯁꯤꯡꯁꯤꯅ ꯍꯥꯏꯕ ꯋꯥ ꯈꯛꯇꯪ ꯍꯦꯟꯅ ꯂꯨꯝꯅ ꯇꯥꯗꯅ, ꯀꯨꯀꯤꯒꯤ CSOꯁꯤꯡ, ꯄ꯭ꯔꯖꯥꯁꯤꯡꯐꯥꯎꯗ ꯁꯥꯎꯅꯔꯦ, ꯋꯥꯔꯤ ꯁꯥꯕꯗ ꯃꯣꯏ ꯌꯥꯎꯍꯟꯗ꯭ꯔꯦ ꯍꯥꯏꯕ ꯄꯣꯠ ꯑꯃ꯫ Then ꯑꯗꯨꯕꯨ ꯃꯁꯤ ꯑꯆꯧꯕ ꯗ꯭ꯔꯃꯥ ꯑꯃꯅꯦ ꯂꯧꯋꯦ, ꯃꯔꯝꯗꯤ ꯀꯨꯀꯤꯒꯤ ꯁꯨ ꯀꯥꯡꯕꯨꯅ ꯏꯟꯁꯤꯜꯂꯒ ꯋꯥ ꯉꯥꯡꯍꯟꯕ, ꯑꯗꯨꯒ ꯇꯁꯦꯡꯅ ꯇꯧꯕ ꯃꯌꯥꯝ ꯑꯃꯅ ꯉꯁꯤꯗꯤ ꯑꯩꯈꯣꯏ ꯑꯃꯨꯛꯁꯨ ꯑꯣꯟꯈꯠꯂꯒ ꯃꯈꯣꯏꯒꯤ ꯁꯨꯗꯨꯗꯪ ꯋꯥꯔꯤ ꯁꯥꯗꯅ, ꯋꯥꯔꯤꯁꯤ ꯑꯩꯈꯣꯏ ꯄ꯭ꯔꯖꯥꯅꯁꯨ ꯁꯤ ꯄꯥꯝꯃꯤ, ꯁꯨꯅ ꯁꯤ ꯄꯥꯝꯃꯦꯅ ꯍꯥꯏꯅꯤꯡꯕꯒꯤ ꯃꯑꯣꯡꯂꯥ ꯍꯥꯏꯕꯒꯤ ꯀꯣꯏꯁꯟ ꯑꯃꯁꯨ ꯂꯥꯛꯑꯦꯕ꯫ ꯑꯗꯨꯅ ꯁꯤꯒꯨꯝꯕ ꯄꯣꯠ ꯃꯌꯥꯝꯁꯤꯡꯁꯦ ꯑꯩꯈꯣꯏ ꯉꯁꯤꯗꯤ ꯃꯊꯣꯡ ꯃꯔꯝ ꯈꯪꯗꯕ ꯃꯌꯥꯝ ꯑꯃ ꯉꯁꯤꯗꯤ ꯑꯗꯨꯒꯨꯝꯕ ꯀꯣꯟꯁꯇꯤꯇ꯭ꯌꯨꯁꯟꯒꯤ ꯋꯥꯍꯟꯊꯣꯛ ꯂꯩꯇꯕ, ꯗꯦꯃꯣꯀ꯭ꯔꯦꯁꯤꯒꯤ ꯑꯥꯔꯊ ꯂꯩꯇꯕ, ꯑꯗꯣ ꯃꯗꯔ ꯑꯣꯐ ꯗꯦꯃꯣꯀ꯭ꯔꯦꯁꯤ ꯍꯥꯏꯕ ꯇꯥꯔꯦ, ꯑꯣꯔ ꯃꯗꯔ ꯑꯣꯐ ꯀꯣꯟꯁꯇꯤꯇ꯭ꯌꯨꯁꯟ, ꯑꯩꯈꯣꯏ ꯁꯨꯝꯕꯒꯤ ꯄꯣꯠ ꯑꯃꯈꯛꯇ ꯉꯁꯤꯗꯤ ꯃꯅꯤꯄꯨꯔꯗ ꯎꯔꯤ꯫ ꯃꯁꯤ ꯌꯥꯝ ꯂꯥꯏꯕꯛ ꯊꯤꯕꯅꯤ, ꯁꯨꯃꯥꯏꯅ ꯊꯝꯖꯒꯦ꯫ ꯊꯥꯒꯠꯆꯔꯤ꯫ ꯑꯣꯖꯥ ꯀꯤꯔꯟ, ꯑꯩꯈꯣꯏꯒꯤ ꯗꯤꯂꯤꯃꯤꯇꯦꯁꯟꯒꯤ ꯃꯇꯥꯡ ꯑꯃꯁꯤ ꯑꯩꯈꯣꯏ ꯌꯥꯝ ꯀꯟꯅ ꯃꯁꯤꯁꯨ ꯗꯤꯂꯤꯃꯤꯇꯦꯁꯟ ꯇꯧꯕ ꯌꯥꯔꯣꯏ ꯈꯣꯠꯂꯣꯏ, ꯁꯦꯟꯁꯁꯀꯤ ꯃꯇꯥꯡꯁꯤꯁꯨ ꯏꯁꯨ ꯑꯃ ꯂꯩꯔꯤꯕꯅꯤ꯫ ꯑꯗꯨꯕꯨ ꯃꯁꯤꯗ ꯑꯃꯨꯛ ꯂꯥꯛꯏꯕꯁꯤ ꯇꯥꯡꯀꯛ ꯑꯅꯤ ꯊꯣꯛꯅ ꯄꯥꯡꯊꯣꯛꯀꯗꯕ ꯏꯟꯗꯤꯌꯥꯒꯤ 16ꯁꯨꯕ ꯁꯦꯟꯁꯁ ꯑꯦꯄ꯭ꯔꯤꯜꯒꯤ 1, 2026ꯇꯒꯤ ꯍꯥꯎꯁ ꯂꯤꯁꯇꯤꯡ ꯑꯣꯄꯔꯦꯁꯟ ꯑꯃꯁꯨꯡ ꯍꯥꯎꯁꯤꯡ ꯁꯦꯁꯟ ꯍꯧꯒꯗꯕꯅꯤ ꯍꯥꯏꯗꯨꯅ ꯈꯪꯍꯜꯂꯛꯂꯦ ꯍꯥꯏꯔꯤ꯫ ꯑꯣꯖꯥ, ꯑꯩꯈꯣꯏꯒꯤ ꯍꯧꯈꯤꯕ ꯀꯣꯔꯣꯅꯥ ꯂꯩꯈꯤꯕꯅꯁꯨ ꯃꯔꯝ ꯑꯣꯏꯔꯀꯥꯟꯗ ꯑꯩꯈꯣꯏꯒꯤ ꯁꯦꯟꯁꯁ ꯑꯁꯤ ꯄꯣꯄꯨꯂꯦꯁꯟ ꯌꯨꯝꯀꯣꯛ ꯃꯁꯤꯡꯁꯦ ꯊꯤꯈꯤꯗꯦ꯫ ꯑꯗꯨꯃꯛꯄꯨ ꯍꯥꯏꯔꯤꯕ ꯑꯩꯈꯣꯏꯒꯤ ꯗꯤꯂꯤꯃꯤꯇꯦꯁꯟ ꯇꯧꯕ ꯍꯥꯏꯁꯤ ꯑꯩꯈꯣꯏꯒꯤ ꯁꯦꯟꯁꯁꯇ ꯕꯦꯁ ꯇꯧꯔꯒ, ꯄꯣꯄꯨꯂꯦꯁꯟꯁꯤꯗ ꯕꯦꯁ ꯇꯧꯔꯒ ꯇꯧꯕ ꯗꯤꯂꯤꯃꯤꯇꯦꯁꯟꯅꯤꯅ, ꯍꯟꯗꯛ ꯑꯩꯈꯣꯏꯒꯤ ꯑꯦꯄ꯭ꯔꯤꯜꯒꯤ ꯇꯥꯡ 1ꯗꯒꯤ ꯏꯟꯗꯤꯌꯥ ꯒꯚꯔꯟꯃꯦꯟꯠꯅ ꯂꯩꯕꯥꯛ ꯑꯁꯤꯒꯤ ꯁ꯭ꯇꯦꯠ 28 ꯑꯃꯁꯨꯡ ꯌꯨꯅꯤꯌꯟ ꯇꯦꯔꯤꯇꯣꯔꯤ ꯅꯤꯄꯥꯟꯒꯤ ꯄꯣꯄꯨꯂꯦꯁꯟ ꯁꯦꯟꯁꯁ ꯃꯊꯪ ꯆꯍꯤꯒꯤ 26ꯇꯒꯤ ꯍꯧꯔꯒ ꯇꯥꯡꯀꯛ ꯑꯅꯤ ꯊꯣꯛꯅ ꯄꯥꯡꯊꯣꯛꯂꯒꯅꯤ ꯍꯥꯏꯅ ꯑꯣꯐꯤꯁꯤꯌꯦꯜ ꯑꯣꯏꯅ ꯂꯥꯎꯊꯣꯛꯈ꯭ꯔꯕ ꯁꯤꯒꯤ ꯃꯇꯥꯡꯁꯤꯗ ꯑꯣꯖꯥ ꯀꯤꯔꯟꯒꯤ ꯑꯣꯏꯕ ꯃꯣꯠꯇꯤ ꯀꯔꯤ, ꯀꯃꯥꯏꯅ ꯂꯩ ꯃꯅꯤꯄꯨꯔꯒꯤ ꯀꯣꯟꯇꯦꯛꯁꯇ ꯌꯦꯡꯉꯒ ꯑꯣꯖꯥ? ꯃꯗꯨ ꯑꯩꯈꯣꯏꯅ ꯇꯁꯦꯡꯅ ꯍꯥꯏꯔꯒꯗꯤ ꯍꯧꯖꯤꯛ ꯑꯩꯈꯣꯏꯒꯤ ꯕꯥꯏꯑꯣꯃꯦꯇ꯭ꯔꯤꯛ ꯑꯦꯇꯦꯟꯗꯦꯟꯁꯀ ꯂꯧꯔꯤꯕ, ꯑꯗꯨꯒ ꯃꯤꯅꯤꯁꯇ꯭ꯔꯤ ꯑꯣꯐ ꯍꯣꯝꯅ ꯅꯍꯥꯟ ꯑꯩꯈꯣꯏꯒꯤ 1 ꯃꯟꯠꯀꯤ ꯃꯅꯨꯡꯗ ꯕꯪꯒ꯭ꯂꯥꯗꯦꯁ ꯅꯦꯁꯅꯦꯂꯤꯁ ꯑꯃꯗꯤ ꯃ꯭ꯌꯥꯟꯃꯥꯔ ꯅꯦꯁꯅꯦꯂꯤꯁꯁꯤꯡ ꯈꯟꯗꯣꯛꯀꯗꯕꯅꯦꯅ ꯍꯥꯏꯕ ꯄꯣꯠꯁꯦ, ꯃꯁꯤ ꯍꯥꯟꯅ ꯂꯣꯏꯁꯤꯟꯗ꯭ꯔꯤꯐꯥꯎꯗꯤ ꯃꯁꯤ ꯇꯧꯕꯗ ꯑꯔꯥꯟꯕ ꯄꯣꯠ ꯑꯃ ꯑꯣꯏꯒꯅꯤ꯫ ꯑꯗꯨꯒ ꯑꯩꯈꯣꯏ ꯉꯁꯥꯏꯒꯤ ꯁꯦꯟꯁꯁ ꯔꯤꯄꯣꯔꯠꯇ ꯃꯃꯥꯡꯗ 2011ꯗꯒꯤ ꯌꯥꯝꯅ ꯆꯌꯦꯠꯅꯕ ꯈꯔ ꯂꯩꯗꯅ ꯑꯩꯈꯣꯏꯒꯤ ꯄꯣꯄꯨꯂꯦꯁꯟ ꯑꯟꯅꯦꯆꯔꯦꯜ ꯒ꯭ꯔꯣꯊ ꯑꯣꯏꯕ ꯃꯌꯥꯝ ꯑꯃ ꯂꯩꯕꯅꯤꯅ, ꯑꯗꯨ ꯃꯗꯨꯒꯤ ꯄꯣꯠꯇꯨ ꯇꯧꯕ ꯉꯝꯗꯅ ꯂꯥꯛꯏꯕ ꯄꯣꯠꯇꯣ, ꯃꯗꯨꯒꯤ ꯄꯣꯠꯇꯨ ꯃꯗꯨ ꯇꯥꯔꯛꯀꯅꯤ ꯈꯜꯂꯤ꯫ ꯑꯗꯨꯅ ꯁꯤꯒꯤ ꯄꯣꯠ ꯑꯩ ꯉꯁꯥꯏ ꯍꯥꯏꯖꯕꯗꯨ ꯁꯨꯃꯥꯏꯅ ꯊꯦꯡꯅꯔꯦ꯫ ꯃꯥꯁꯦ ꯍꯧꯖꯤꯛꯀꯤ ꯃꯤꯁꯛꯇꯣ, ꯃꯥꯒꯤ ꯃꯃꯤꯡꯁꯦ ꯃꯥꯒꯤ ꯗꯥꯛꯇꯔ ꯃꯥꯡ ꯍꯥꯏ ꯃꯥꯅꯦ꯫ ꯁꯤꯒꯤ ꯅꯨꯄꯥꯁꯦ ꯃꯥ ꯍꯧꯖꯤꯛ ꯔꯤꯖꯅꯦꯜ ꯏꯟꯁꯇꯤꯇ꯭ꯌꯨꯠ ꯃꯦꯗꯤꯀꯦꯜ ꯁꯥꯏꯟꯁꯇ ꯁꯨꯃꯥꯏꯅ ꯂꯩꯕꯅꯤ꯫ ꯑꯗꯨꯅ ꯃꯁꯤꯒꯤ ꯄꯣꯠꯁꯤ, ꯃꯍꯥꯛꯁꯤ ꯕ꯭ꯔꯍ꯭ꯃꯥ ꯃꯆꯥꯅꯤ, ꯃꯅꯤꯄꯨꯔꯗ ꯀꯃꯥꯏꯅ ꯗꯣꯛꯇꯔ ꯑꯣꯏꯔꯝꯃꯤꯅꯣ? ꯆꯨꯔꯆꯥꯟꯄꯨꯔ ꯍꯣꯁꯄꯤꯇꯥꯜꯗ ꯁꯔꯖꯟ ꯑꯣꯏꯅ ꯂꯩꯕꯅꯤ, ꯑꯗꯨ ꯀꯃꯥꯏꯅ ꯄꯨꯔꯛꯂꯝꯃꯤꯅꯣ? ꯃꯍꯥꯛꯁꯤ ꯀ꯭ꯂꯥꯁ 10ꯁꯨ ꯕ꯭ꯔꯍ꯭ꯃꯥꯗ ꯄꯥꯁ ꯇꯧꯕꯅꯦꯅ ꯃꯌꯥꯝ ꯁꯤꯌꯔ ꯇꯧꯕꯤꯌꯨꯅ ꯐꯣꯇꯣ ꯀꯣꯟꯅꯅ ꯍꯧꯖꯤꯛ ꯍꯥꯄꯛꯏꯅꯦꯕ, ꯁꯦꯡꯅ ꯍꯥꯏꯔꯒꯗꯤꯀꯣ꯫ ꯑꯗꯨꯅ ꯃꯁꯤ ꯇꯥꯔꯤꯛ 24, ꯉꯔꯥꯡ ꯅꯍꯥꯟꯒꯤ ꯑꯩ ꯉꯁꯥꯏ ꯁꯨꯝ ꯋꯥ ꯉꯥꯡ ꯊꯤꯕꯅꯤ ꯐꯪꯉꯦ꯫ ꯑꯗꯨꯅ ꯁꯨꯝꯕ ꯄꯣꯠ ꯃꯌꯥꯝ ꯑꯃ ꯁꯤ ꯂꯩꯔꯤꯉꯩꯗ, ꯃꯁꯤ ꯁꯦꯇꯜ ꯇꯧꯗ꯭ꯔꯤꯉꯩꯗ ꯑꯩꯈꯣꯏ ꯃꯅꯤꯄꯨꯔꯒꯤ ꯄꯣꯠꯁꯤꯗꯤ ꯄꯨꯔꯥ ꯏꯟꯗꯤꯌꯥ ꯁꯥꯔꯀꯥꯟꯗ ꯂꯩꯈꯤꯕ ꯃꯌꯥꯝ ꯑꯃ ꯂꯩꯔꯕꯅꯤꯅ ꯌꯥꯝ ꯋꯥꯕ ꯄꯣꯠ ꯑꯃ ꯑꯣꯏꯒꯅꯤ꯫ ꯃꯁꯤ ꯄꯣꯠꯁꯤ ꯂꯣꯏꯁꯤꯟꯗ꯭ꯔꯤꯈꯣꯏꯗꯤ ꯑꯩꯈꯣꯏꯒꯤ ꯁꯤ ꯏꯔꯥꯡ ꯍꯧꯖꯤꯛ ꯊꯣꯛꯏꯕꯁꯤꯗꯒꯤ ꯍꯦꯟꯅ ꯁꯥꯊꯤꯕ ꯏꯔꯥꯡ ꯃꯌꯥꯝ ꯑꯃꯁꯨ ꯃꯇꯨꯡ ꯇꯥꯔꯛꯄ ꯊꯣꯛꯂꯣꯏ ꯍꯥꯏꯅꯤꯡꯉꯥꯏ ꯂꯩꯇꯦ꯫ ꯑꯗꯨꯒ ꯌꯥꯝ ꯅꯨꯡꯉꯥꯏꯇꯕ ꯄꯥꯎ ꯑꯃꯅ, ꯃꯗꯨ ꯃꯤ ꯍꯧꯖꯤꯛꯀꯤ ꯃꯤꯁꯤ ꯀꯩꯅꯣꯗꯒꯤꯅꯤ ꯍꯥꯏ, ꯑꯩꯈꯣꯏ ꯀꯩꯁꯥꯝꯄꯥꯠꯇꯒꯤꯅꯤ ꯍꯥꯏ, ꯑꯗꯒꯤ ꯀꯩꯁꯥꯝꯊꯣꯡꯗꯒꯤꯅꯤ ꯍꯥꯏ꯫ ꯑꯩꯈꯣꯏ ꯅꯨꯄꯤ ꯃꯆꯥ ꯑꯃꯁꯨ ꯃꯗꯨꯒꯤ ꯔꯣꯃꯤꯀꯥ ꯀꯧꯋꯦ ꯍꯥꯏꯕ꯭ꯔꯥ ꯀꯩꯅꯣ ꯑꯃ, ꯑꯩꯈꯣꯏ ꯇꯁꯦꯡꯅ ꯍꯥꯏ ꯉꯁꯤ ꯄꯨꯡ 5 ꯑꯗꯨꯋꯥꯏꯗ ꯇꯁꯦꯡꯅ ꯑꯅꯥꯜ ꯃꯔꯨꯞ ꯃꯄꯥꯡꯁꯤꯡꯗꯨ ꯎꯅꯅꯕ ꯆꯠꯄ ꯃꯇꯝꯗ ꯀꯨꯀꯤꯅ ꯁꯖꯤ ꯇꯝꯄꯥꯛꯂꯣꯝꯗ ꯐꯥꯔ ꯄꯨꯁꯟꯈ꯭ꯔꯦ ꯍꯥꯏꯕ ꯄꯥꯎ ꯑꯃꯁꯨ ꯍꯧꯖꯤꯛ ꯑꯣꯏꯔꯤ꯫ ꯀꯌꯥꯝ ꯆꯨꯝꯕꯅꯣ, ꯀꯌꯥꯝ ꯂꯥꯟꯕꯅꯣ ꯈꯪꯗꯕꯀꯣ꯫ ꯑꯗꯨꯕꯨ ꯁꯨꯝꯕ ꯑꯩꯈꯣꯏ ꯇꯁꯦꯡꯅ ꯍꯥꯏꯔꯒꯗꯤ ꯆꯠꯄ ꯌꯥꯗ꯭ꯔꯦꯅ ꯂꯩꯔꯤꯕ ꯖꯒꯥꯁꯤꯗ ꯐ꯭ꯔꯤ ꯃꯨꯚꯃꯦꯟꯠꯀꯤ ꯉꯁꯥꯏ ꯃꯃꯥꯡꯗ ꯑꯦꯡꯀꯔꯅ ꯄꯟꯕꯤꯈꯤꯕ ꯄꯣꯠꯇꯨꯅꯦꯕ꯫ ꯑꯩꯈꯣꯏ ꯇꯁꯦꯡꯅ ꯆꯞ ꯆꯥꯕ ꯑꯃꯤꯠ ꯁꯥꯍꯅ ꯄꯤꯈꯤꯕ ꯀꯩꯅꯣꯗꯨ, ꯑꯩꯈꯣꯏ ꯒ꯭ꯋꯥꯜꯇꯥꯕꯤ ꯏꯟꯁꯤꯗꯦꯟꯁ, ꯑꯗꯒꯤ ꯑꯩꯈꯣꯏꯅ ꯇꯁꯦꯡꯅ ꯍꯥꯏꯔꯒꯗꯤ ꯑꯇꯣꯞꯄ ꯑꯩꯈꯣꯏꯒꯤ ꯃꯥꯔꯆꯀꯤ 8ꯒꯤ ꯑꯩꯈꯣꯏꯒꯤ ꯀꯥꯡꯄꯣꯛꯄꯤꯗ ꯔꯣꯝꯗ ꯆꯠꯄꯗ ꯑꯩꯈꯣꯏꯒꯤ ꯔꯦꯗ ꯀ꯭ꯔꯣꯁꯀꯤ ꯑꯩꯈꯣꯏ ꯍꯥꯟꯅꯒꯤ ꯃꯦꯗꯤꯀꯦꯜ ꯁꯨꯄꯔꯤꯟꯇꯦꯟꯗꯦꯟꯠ ꯔꯤꯝꯁꯀꯤ ꯑꯣꯖꯥ ꯃꯣꯍꯦꯟ ꯈꯛ ꯆꯠꯂꯒ ꯑꯇꯩ ꯃꯌꯥꯝ ꯆꯠꯀꯦ ꯌꯥꯗꯕꯒꯤ ꯋꯥꯊꯣꯛ ꯑꯗꯨꯝꯕ ꯂꯩꯔꯤꯉꯩꯗ ꯁꯨꯃꯥꯏꯅ ꯃꯊꯣꯡ ꯃꯔꯝ ꯈꯪꯗꯅ ꯃꯌꯥꯝ ꯑꯃ, ꯅꯨꯄꯤ ꯈꯪꯗꯦ ꯅꯨꯄꯥ ꯈꯪꯗꯦ ꯃꯌꯥꯝ ꯑꯃ ꯆꯠꯄꯁꯦ, ꯃꯁꯤꯒꯤ ꯄꯣꯠꯁꯦ ꯈꯤꯇꯪꯗꯤ ꯑꯩꯈꯣꯏ ꯃꯁꯤ ꯂꯦꯞꯄ ꯐꯩꯌꯦꯅ ꯈꯜꯂꯤ ꯍꯧꯖꯤꯛꯐꯥꯎꯒꯤ ꯑꯣꯏꯅꯀꯣ, ꯆꯞ ꯆꯥꯕ ꯁꯦꯇꯜꯃꯦꯟ ꯑꯃ ꯂꯩꯇ꯭ꯔꯤꯐꯥꯎꯗꯤ꯫ ꯑꯗꯨꯅ ꯁꯤꯒꯨꯝꯕ ꯄꯣꯠ ꯃꯌꯥꯝꯁꯤꯡꯁꯤ ꯍꯧꯖꯤꯛ ꯁꯨꯝ ꯆꯠꯊꯔꯛꯑꯕꯅꯤꯅ ꯑꯩꯈꯣꯏ ꯍꯧꯖꯤꯛꯁꯤ ꯇꯣꯉꯥꯟ ꯇꯣꯉꯥꯟꯕ ꯃꯐꯝ ꯃꯌꯥꯝ ꯑꯃ ꯑꯩꯈꯣꯏ ꯇꯁꯦꯡꯅ ꯍꯧꯖꯤꯛꯁꯤ ꯑꯗꯨꯝ ꯀꯩꯅꯣꯗ ꯌꯥꯎꯔꯤ꯫ ꯑꯩꯈꯣꯏ ꯀꯣꯏꯕ ꯂꯥꯡꯕ ꯆꯠꯄ ꯄꯥꯝꯕ ꯃꯌꯥꯝ ꯑꯃ ꯆꯠꯇꯅ ꯇꯧꯔꯛꯄꯁꯤ ꯑꯩꯈꯣꯏ ꯇꯁꯦꯡꯅ ꯑꯩꯈꯣꯏꯒꯤ ꯋꯥꯇꯔꯐꯣꯜ ꯇꯣꯉꯥꯟꯕ ꯃꯐꯝ ꯈꯔ ꯍꯥꯏꯇꯥꯔꯦꯀꯣ, ꯁꯤꯁꯦ ꯃꯁꯤ ꯀꯩꯅꯣ ꯇꯧꯗ꯭ꯔꯤ, ꯑꯩꯈꯣꯏ ꯃꯁꯤ ꯆꯠꯄ ꯆꯨꯝꯃꯣꯏ ꯀꯥꯏꯅ ꯍꯥꯞꯄꯛꯄꯁꯤꯡ ꯌꯥꯎꯔꯤ꯫ ꯑꯗꯨꯅ ꯃꯁꯤꯒꯤ ꯄꯣꯠ ꯃꯌꯥꯝꯁꯤꯡ, ꯁꯨꯝꯕ ꯃꯌꯥꯝ ꯑꯃꯁꯤ ꯑꯩꯈꯣꯏꯅ ꯍꯧꯖꯤꯛꯁꯦ ꯌꯥꯗ꯭ꯔꯤ ꯈꯣꯠꯇ꯭ꯔꯤ ꯍꯥꯏꯕ ꯄꯣꯠ ꯃꯌꯥꯝ ꯑꯃ, ꯁꯨꯝꯕ ꯑꯩꯈꯣꯏꯒꯤ ꯊꯣꯛꯂꯛꯏꯕ ꯄꯣꯠ, ꯑꯩꯈꯣꯏꯅ ꯃꯌꯥꯝꯅ ꯄꯤꯔꯛꯏꯕ ꯁ꯭ꯇꯦꯠꯃꯦꯟꯁꯤꯡꯁꯦ ꯇꯥꯗꯅ ꯑꯩ ꯊꯣꯛꯄ ꯇꯧꯔꯀꯥꯟꯗ ꯂꯩꯕꯥꯛꯁꯤ ꯏꯔꯥꯡ ꯊꯣꯛꯏꯉꯩꯗ ꯏꯔꯥꯡ ꯑꯃꯨꯛ ꯊꯣꯛꯍꯟꯕ, ꯍꯧꯖꯤꯛꯀꯤꯗꯨꯅ ꯃꯤꯁꯤ ꯃꯤꯅꯥ ꯊꯣꯛꯇꯅ ꯐꯥꯕꯨ ꯍꯜꯂꯛꯇ꯭ꯔꯦ ꯈꯜꯂꯗꯤ ꯑꯗꯨꯝ ꯑꯩꯈꯣꯏ ꯃꯌꯥꯝ ꯑꯃ ꯊꯤꯕ ꯈꯪꯗꯅ ꯂꯩꯈ꯭ꯔꯦ꯫ ꯍꯦꯃꯥꯖꯤꯠꯀꯤ ꯂꯤꯡꯊꯣꯏꯉꯥꯝꯕꯤꯒꯤ ꯃꯇꯨꯡ ꯇꯥꯔꯛꯄꯗ ꯑꯩꯈꯣꯏ ꯅꯍꯥꯟ ꯀꯩꯁꯥꯝꯄꯥꯠꯇꯩ ꯑꯉꯥꯡ ꯑꯃꯒꯤ ꯁꯨꯝꯕ ꯃꯌꯥꯝ ꯑꯃꯗꯤ ꯃꯣꯏ ꯑꯍꯨꯝ ꯑꯃ ꯄꯩꯈꯥ ꯊꯥ ꯆꯠꯄꯒꯤ ꯇꯧꯕꯗ ꯑꯅꯤ ꯊꯥꯗꯣꯛ ꯑꯃ ꯐꯥꯖꯤꯜꯂ ꯇꯧꯕ ꯅꯦꯒꯣꯁꯤꯌꯦꯠ ꯇꯧꯕ ꯃꯌꯥꯝ ꯇꯧꯕꯗ ꯑꯗꯨꯃꯥꯏꯅ ꯊꯣꯛꯂꯛꯀꯅꯤ꯫ ꯑꯗꯨꯅ ꯀꯥꯝꯖꯣꯡꯗꯒꯤ ꯉꯁꯥꯏ ꯔꯤꯐ꯭ꯌꯨꯖꯤꯒꯤ ꯁꯨꯃꯥꯏꯅ ꯇꯧꯔꯦ, ꯁꯤ ꯇꯧꯔꯦ ꯀꯥꯏꯅ ꯍꯥꯏꯕ ꯃꯌꯥꯝ ꯑꯃ, ꯑꯗꯨꯅ ꯃꯐꯝ ꯑꯩꯈꯣꯏꯅ ꯍꯧꯖꯤꯛ ꯇꯁꯦꯡꯅ ꯍꯥꯏꯔꯒꯗꯤ ꯇꯣꯉꯥꯟꯅ ꯁꯤꯒꯤ ꯃꯐꯝ ꯁꯦꯐ ꯑꯣꯏꯗꯦꯅ ꯂꯩꯔꯤꯕ ꯃꯌꯥꯝꯁꯤꯡꯁꯦ, ꯃꯁꯤꯒꯤ ꯁꯨꯝꯕꯁꯤꯗꯤ ꯑꯩꯈꯣꯏꯅ ꯇꯁꯦꯡꯅ ꯍꯥꯏꯔꯒꯗꯤ ꯍꯧꯖꯤꯛ ꯆꯠꯇꯕ ꯐꯩ꯫ ꯏꯚꯟ ꯋꯥꯇꯔꯐꯣꯜ ꯖꯒꯥ ꯑꯃꯗ ꯉꯁꯤ ꯀꯩꯅꯣꯗ ꯃꯁꯤ ꯃꯐꯝꯁꯤ ꯆꯠꯄꯤꯒꯤꯅꯨ, ꯃꯄꯥꯎꯒꯤ ꯑꯣꯏꯔ ꯃꯥꯜꯂꯦꯀꯣ꯫ ꯑꯁꯤꯒꯤ ꯖꯒꯥꯁꯤ ꯆꯠꯄꯤꯒꯅꯨ ꯀꯥꯏꯅ ꯑꯩꯈꯣꯏ ꯆꯪꯕꯤꯒꯤꯅꯨ, ꯖꯒꯥꯁꯤ ꯈꯤꯇꯪ ꯄ꯭ꯔꯣꯕ꯭ꯂꯦꯝ ꯂꯩꯔꯤ ꯀꯥꯏꯅ ꯉꯁꯤ ꯊꯥꯔꯛꯄ ꯀꯩꯅꯣꯁꯨ ꯑꯗꯨꯝ ꯌꯥꯎꯔꯤ꯫ ꯑꯗꯨꯝ ꯆꯠꯁꯟꯕꯒꯤ ꯃꯌꯥꯝ ꯑꯃ ꯑꯩꯈꯣꯏ ꯎꯠꯂꯛꯄꯗꯨꯅꯅꯤ ꯁꯨꯃꯥꯏꯅ ꯇꯧꯔꯤꯁꯦ꯫ ꯁꯨꯝꯕ ꯃꯌꯥꯝꯁꯤꯡꯁꯦ ꯑꯩꯈꯣꯏ ꯏꯁꯥꯅ ꯈꯔ ꯋꯥꯈꯜ ꯈꯟꯊꯗ꯭ꯔꯒꯗꯤ ꯃꯗꯨ ꯍꯌꯦꯡ ꯁꯤꯕ ꯅꯥꯕ ꯐꯥꯕ ꯄꯨꯝꯕ ꯊꯣꯛꯑꯀꯥꯟꯗ ꯃꯌꯥꯝꯅ ꯀꯩꯁꯨ ꯅꯨꯡꯁꯤꯅ ꯁꯣꯟꯅꯔꯣꯏꯅ ꯑꯩ ꯁꯨꯃꯥꯏꯅ ꯊꯝꯖꯒꯦ꯫ ꯑꯗꯨꯒ ꯑꯩꯈꯣꯏꯒꯤ ꯃꯅꯨꯡꯁꯤꯗ ꯑꯩꯈꯣꯏ ꯉꯁꯤ ꯂꯦꯡꯕ ꯌꯥꯗ꯭ꯔꯤ, ꯆꯠꯄ ꯌꯥꯗ꯭ꯔꯤꯕ ꯄꯣꯠꯁꯦ ꯂꯦꯡꯕ ꯌꯥꯅꯕ, ꯆꯠꯄ ꯌꯥꯅꯕ ꯂꯦꯖꯤꯁꯂꯦꯆꯔ ꯃꯌꯥꯝ ꯑꯃ, ꯄꯣꯄꯨꯂꯔ ꯒꯚꯔꯟꯃꯦꯟ ꯑꯃ ꯁꯦꯝꯅꯕ ꯍꯣꯠꯅꯔꯤ, ꯁꯦꯝꯕꯤꯔꯣ꯫ ꯃꯥꯏ ꯄꯥꯛꯅꯕ ꯁꯦꯝꯃꯒꯅ ꯁꯦꯝꯕꯅ ꯐꯔꯦ, ꯅꯠꯇ꯭ꯔꯒ ꯁꯦꯝꯗ꯭ꯔꯒꯁꯨ ꯌꯨꯅꯤꯌꯟ ꯒꯚꯔꯟꯃꯦꯟꯠꯅ ꯍꯧꯖꯤꯛ ꯑꯟꯗꯔ ꯄ꯭ꯔꯁꯤꯗꯦꯟꯠꯒꯤ ꯃꯈꯥꯗ ꯄ꯭ꯔꯁꯤꯗꯦꯟꯠ ꯔꯨꯜ ꯑꯣꯏꯅ ꯒꯣꯚꯔꯅꯔꯁꯅ ꯄꯥꯏꯔꯤꯉꯩ ꯃꯅꯨꯡꯁꯤꯗ ꯑꯩꯈꯣꯏꯒꯤ ꯏꯟꯗꯤꯌꯥꯒꯤ ꯀꯣꯟꯁꯇꯤꯇ꯭ꯌꯨꯁꯟꯅ ꯄꯤꯔꯤꯕ ꯁꯦꯐꯒꯥꯔꯗ ꯄ꯭ꯔꯣꯇꯦꯛꯁꯟ ꯃꯌꯥꯝꯁꯤꯡꯁꯦ as a citizen of India ꯉꯁꯤ ꯐꯪꯗꯕꯗꯧꯅ ꯇꯧꯔꯤꯁꯦ ꯐꯪꯍꯟꯕꯤꯔꯣ, ꯑꯗꯨ ꯃꯅꯨꯡꯗ ꯁꯤ ꯃꯌꯥꯝꯁꯤꯡꯁꯤ ꯐꯪꯉꯛꯀꯅꯤ꯫ ꯑꯗꯨ ꯃꯇꯝꯗꯨꯗ ꯑꯩꯈꯣꯏ ꯅꯤꯡꯈꯥ ꯇꯝꯕ ꯂꯩꯕꯥꯛ ꯑꯃꯗ ꯃꯅꯤꯡ ꯃꯈꯥ ꯇꯝꯕ ꯁꯤꯇꯤꯖꯟ ꯑꯃ ꯂꯩꯕꯗꯣ ꯃꯔꯝ ꯐꯪ ꯍꯧꯖꯤꯛꯐꯥꯎꯗꯤ ꯃꯗꯨ ꯑꯣꯏꯗꯦꯅ ꯑꯩ ꯁꯨꯃꯥꯏꯅ ꯊꯝꯖꯒꯦ꯫